ꯄꯥꯏꯔꯂꯦ, ꯄꯥꯏꯔꯂꯦ, ꯗꯤꯜꯂꯤꯗꯒꯤ, ꯕꯣꯝꯕꯦꯗꯒꯤ ꯃꯅꯤꯄꯨꯔ ꯇꯝꯅ ꯄꯥꯏꯔꯂꯦ꯫ ꯁꯥꯟꯅꯖꯔꯒꯦ ꯍꯤꯟꯗꯤ ꯐꯤꯂꯝ ꯁꯣꯂꯦ꯫ ꯐꯤꯂꯝ ꯑꯁꯤꯗ ꯁꯛꯇꯝ ꯂꯥꯡꯂꯤꯕꯁꯤꯡꯗꯤ ꯑꯃꯈꯛ ꯌꯥꯎꯕꯗ ꯀꯔꯤ ꯍꯥꯏꯕ ꯏꯇꯥꯎ? ꯄꯦꯜꯂꯕ ꯉꯥꯛꯇ꯫ ꯄꯦꯜꯂꯕ ꯉꯥꯛꯇꯅꯤ꯫ ꯃꯃꯤꯡꯗ ꯄꯜꯂꯨꯔꯒꯗꯤ ꯙꯔꯃꯦꯟꯗ꯭ꯔ ꯑꯃꯗꯤ ꯍꯦꯃꯥ ꯃꯥꯂꯤꯅꯤ꯫ ꯑꯅꯦꯝꯕ ꯑꯅꯤꯒꯤ ꯃꯅꯤꯡꯗ ꯑꯋꯥꯡꯕ ꯑꯃꯗꯤ ꯂꯦꯞꯄꯤ, ꯑꯩꯗꯤ ꯃꯃꯤꯡ ꯈꯪꯉꯤ, ꯍꯥꯏꯗꯣꯛꯂꯣꯏ꯫ ꯃꯥꯗꯣ ꯑꯃꯤꯇꯥꯕ ꯕꯆꯟ ꯃꯃꯤꯡ ꯀꯥꯎꯕꯩꯔꯕ? ꯑꯃꯤꯇꯥꯕ ꯕꯆꯟꯒꯤ ꯃꯃꯤꯡ ꯀꯥꯎꯈꯤꯕꯅꯤ꯫ ꯑꯩꯗꯤ ꯑꯅꯦꯝꯕ ꯑꯅꯤꯒꯤ ꯃꯇꯨꯡꯗ ꯑꯋꯥꯡꯕ ꯑꯃꯗꯤ ꯂꯦꯞꯄꯤ, ꯑꯩꯗꯤ ꯃꯃꯤꯡ ꯈꯪꯉꯤ, ꯍꯥꯏꯗꯣꯛꯂꯣꯏ꯫ ꯍꯦꯃꯥ ꯃꯥꯂꯤꯅꯤꯅ ꯙꯔꯃꯦꯟꯗ꯭ꯔ ꯑꯃꯗꯤ ꯑꯃꯤꯇꯥꯕ ꯕꯆꯟꯕꯨ ꯌꯣꯠꯂꯤ ꯄꯨꯜꯂꯒ ꯒꯕꯔꯁꯤꯡꯅ ꯐꯥꯖꯤꯟꯈꯤꯕ ꯃꯇꯝꯗ ꯃꯋꯥꯗꯣ ꯑꯅꯤ ꯀꯣꯏꯔꯨꯕꯅꯤꯅ ꯊꯥꯗꯣꯛꯅꯕ ꯍꯣꯠꯅꯕ ꯃꯇꯝ ꯃꯍꯥꯛꯅ ꯂꯤꯂꯤ ꯃꯆꯦꯗ ꯀꯔꯝꯅ ꯖꯒꯣꯏ ꯁꯥꯈꯤꯕ ꯌꯦꯡꯂꯒ ꯈꯪꯅꯤ ꯁꯣꯂꯦ꯫ ꯁꯣꯂꯦ ꯑꯁꯤꯕꯨ ꯌꯦꯡꯕ ꯂꯥꯛꯄꯤ ꯃꯤꯑꯣꯏ ꯈꯨꯗꯤꯡꯃꯛꯅ ꯈꯨꯠꯇꯨ ꯔꯨꯃꯥꯟ ꯑꯃꯃꯝꯇꯪ ꯅꯠꯇ꯭ꯔꯒꯅ ꯐꯤꯖꯦꯠ ꯑꯃꯃꯝꯇꯪ ꯄꯥꯏꯕꯤꯔꯛꯎ, ꯅꯠꯇ꯭ꯔꯕꯗꯤ ꯄꯤꯔꯥꯡꯅ ꯍꯣꯜ ꯄꯨꯝꯇꯥꯎ ꯍꯥꯏꯕꯖꯥꯠꯅꯤꯗ꯫ ꯃꯗꯨꯗ ꯅꯨꯡꯉꯥꯏꯃꯟꯈꯤꯕꯗ ꯃꯔꯛ ꯑꯝꯇ ꯊꯠꯍꯧꯒꯦ꯫ ꯍꯥꯏꯕꯤꯌꯨ꯫ ꯀꯥꯎꯔꯦ ꯍꯥꯏꯒꯦ ꯇꯧꯅꯤ꯫ ꯍꯥꯡꯕ ꯉꯝꯃꯛꯇꯦꯀꯣ꯫ ꯑꯗꯨꯗꯨꯒꯤꯗꯤ ꯁꯨꯃꯥꯏꯅ ꯇꯧꯕꯖꯥꯠꯅꯤꯗ꯫ ꯍꯥꯏꯌꯣ, ꯍꯥꯏꯌꯣ, ꯅꯤꯡꯁꯤꯡꯈꯤꯒꯦ꯫ ꯁꯨꯃꯥꯏꯅ ꯇꯧꯕꯖꯥꯠꯅꯤꯗ꯫ ꯂꯨꯍꯣꯡꯕ ꯀꯨꯏꯗ꯭ꯔꯤꯕ ꯑꯦ, ꯉꯥꯏꯈꯣ, ꯅꯨꯄꯤ ꯉꯥꯏꯈꯣ, ꯅꯪꯒꯤꯗꯣ ꯉꯥꯏꯈꯣ, ꯅꯤꯡꯁꯤꯡꯉꯦ꯫ ꯍꯥꯏꯕꯤꯌꯨ, ꯏꯇꯥꯎ꯫ ꯏꯇꯥꯎ ꯃꯥꯒꯤ ꯄꯕ꯭ꯂꯤꯁꯤꯇꯤ ꯈꯨꯂꯥꯎꯗꯨꯗ ꯂꯩꯀꯥꯏꯗꯨꯒꯤ ꯃꯤꯅ ꯅꯨꯡꯁꯤꯗꯕꯅ ꯂꯣꯏꯔꯕꯖꯥꯠꯅꯤ꯫ ꯏꯇꯥꯎ ꯍꯃꯨ, ꯃꯈꯥ ꯇꯥꯕꯤꯌꯨ꯫ ꯁꯨꯝ ꯂꯥꯎꯔꯝꯕ ꯂꯩꯀꯥꯏꯒꯤ ꯅꯍꯥ ꯑꯃꯅ ꯇꯥꯅꯤꯡꯃꯟꯗꯗꯅ ꯅꯨꯡꯅ ꯊꯥꯔꯛꯑꯦꯌꯦ, ꯑꯣꯇꯣꯗꯨꯗ꯫ ꯇꯣꯞ ꯊꯥꯔꯛꯑꯦ꯫ ꯃꯥ ꯈꯔ ꯀꯣꯟꯅ ꯀꯥꯎꯕꯖꯥꯠꯅꯤ ꯃꯥꯗꯤ꯫ ꯍꯥꯏꯕꯤꯌꯨ꯫ ꯁꯥꯊꯨ ꯀꯅꯥꯅꯦ ꯍꯥꯏꯌꯦ꯫ ꯁꯨꯃꯥꯏꯅ ꯇꯥꯏꯃꯤꯡꯗꯣ ꯑꯩ ꯍꯥꯏꯔꯛꯀꯦ꯫ ꯍꯤꯟꯗꯤ ꯐ꯭ꯌꯨꯆꯔ ꯐꯤꯂꯝ ꯍꯥꯏꯕ, ꯐꯤꯂꯝ ꯍꯥꯏꯕ ꯇꯥꯏꯃꯤꯡꯗ ꯅꯨꯡ ꯂꯥꯛꯄꯖꯥꯠꯅꯤ꯫ ꯍꯤꯟꯗꯤ ꯐ꯭ꯌꯨꯆꯔ ꯐꯤꯂꯝ ꯁꯥꯊꯨ ꯀꯅꯥꯅꯦ ꯍꯥꯏꯌꯦ꯫ ꯐꯤꯂꯝ ꯃꯃꯤꯡꯗꯣ꯫ ꯃꯈꯥ ꯇꯥꯖꯒꯦ, ꯃꯈꯥ ꯇꯥꯖꯒꯦ꯫ ꯍꯧꯖꯤꯛꯀꯤ ꯃꯈꯥꯗꯨ ꯇꯥꯕꯤꯔꯦꯔꯒ, ꯅꯧꯅ ꯌꯨꯝ ꯄꯥꯜꯂꯛꯄꯤ ꯅꯨꯄꯤ ꯑꯃꯈꯛꯅ ꯃꯥꯒꯤ ꯃꯆꯥꯅꯨꯄꯤꯗꯨ, ꯃꯆꯥꯅꯨꯄꯤ ꯅꯠꯇꯦ, ꯃꯆꯟꯅꯨꯄꯤꯗꯨ ꯄꯨꯔꯦꯔꯒ, ꯅꯨꯄꯤꯗꯨꯒꯤ ꯍꯥꯏꯇꯥꯔꯦ, ꯃꯅꯥꯎꯅꯨꯄꯤꯗꯨ ꯄꯨꯔꯦꯔꯒ ꯐꯤꯂꯝ ꯌꯦꯡꯕ ꯇꯨꯃꯤꯟꯅ ꯆꯠꯄꯖꯥꯠꯅꯤꯗ, ꯃꯥꯏ ꯅꯨꯄꯥꯗꯨꯒ ꯍꯥꯏꯔꯝꯗꯅ꯫ ꯃꯥꯗꯤ ꯙꯔꯃꯦꯟꯗ꯭ꯔꯅ ꯁꯣꯅꯦꯗꯨꯅ ꯃꯥꯅ ꯇꯧꯕ ꯏꯔꯥꯡ ꯅꯣꯡꯃꯩꯕꯨ ꯀꯥꯞꯄꯅꯦ, ꯁꯒꯣꯜꯕꯨ ꯀꯣꯟꯕꯅꯦ ꯇꯧꯗꯅ ꯂꯥꯟ ꯇꯧꯕꯗ ꯎꯔꯨꯕꯗꯒꯤ ꯃꯥꯏ ꯅꯨꯄꯥꯗꯣ ꯍꯨꯗꯣꯛꯅꯤꯡꯕꯅ ꯃꯥꯅ ꯋꯥꯔꯤ ꯁꯥ ꯁꯥ ꯂꯥꯛꯄꯗ ꯂꯝꯕꯤꯁꯤꯗ ꯃꯥꯡꯒꯣꯟꯗ ꯂꯦꯞꯄꯒ, "ꯑꯁ, ꯏꯕꯦ, ꯉꯁꯥꯏꯒꯤ ꯁꯣꯂꯤꯒꯤ ꯙꯔꯃꯦꯟꯗ꯭ꯔ ꯌꯦꯡꯉꯨꯔꯒ ꯅꯣꯏ ꯇꯥꯃꯣ ꯌꯦꯡꯉꯨ, ꯑꯣ, ꯇꯨꯝꯕꯣꯟ ꯃꯥꯜꯂꯤ" ꯍꯥꯏ꯫ ꯃꯗꯨꯗꯤ ꯃꯥꯏ ꯇꯥꯔꯕꯖꯥꯠꯅꯤꯗ꯫ ꯃꯗꯨꯗꯤ ꯃꯥꯏ ꯃꯥꯅ ꯅꯨꯄꯤꯁꯤꯅ ꯀꯧꯕꯖꯥꯠꯅꯤ, "ꯇꯥꯃꯣ, ꯇꯥꯃꯣ, ꯇꯥꯃꯣ, ꯊꯣꯡ ꯍꯥꯡꯉꯨ, ꯊꯣꯡ ꯍꯥꯡꯉꯨ"꯫ ꯇꯥꯅ ꯇꯥꯅ ꯇꯥꯁꯟꯅꯗ꯭ꯔꯕꯖꯥꯠꯅꯤꯗ꯫ ꯑꯃꯨꯛ, "ꯇꯥꯃꯣ, ꯇꯥꯃꯣ, ꯊꯣꯡ ꯍꯥꯡꯉꯨ" ꯍꯥꯏ꯫ ꯍꯥꯡꯗꯦ꯫ "ꯑꯦ, ꯑꯕꯦ, ꯅꯪ ꯑꯝꯇ ꯀꯣ, ꯅꯣꯏ ꯇꯥꯃꯣꯁꯨ ꯇꯨꯝꯈ꯭ꯔꯕ?" ꯑꯩꯅ ꯀꯧ ꯇꯥꯗ꯭ꯔꯦ꯫ "ꯇꯥꯆꯧ, ꯇꯥꯆꯧ, ꯊꯣꯡ ꯍꯥꯡꯉꯣ, ꯑꯩꯈꯣꯏ ꯂꯥꯛꯑꯦ" ꯍꯥꯏ꯫ "ꯅꯅꯝꯃꯗꯤ ꯆꯪꯍꯜꯂꯛꯀꯅꯨ꯫ ꯀꯔꯤꯒꯤꯅꯣ?" "ꯅꯣꯏ ꯅꯅꯝꯃꯗꯣ ꯍꯦꯃꯥ ꯃꯥꯂꯤꯅꯤ ꯅꯠꯇ꯭ꯔꯗꯤ ꯆꯪꯍꯜꯂꯣꯏ" ꯍꯥꯏ꯫ ꯃꯥꯅ ꯉꯥꯡꯕ ꯇꯥꯍꯧꯕꯗꯣ꯫ ꯁꯥꯎꯅꯤꯡꯕꯗꯣ꯫ ꯇꯥꯍꯧꯕꯗꯣ ꯃꯥꯅ꯫ ꯇꯣꯡꯒꯣꯜ ꯃꯥꯜꯂꯦ ꯍꯥꯏꯒꯤꯗꯣ꯫ ꯇꯣꯡꯒꯣꯜ ꯃꯥꯜꯂꯦ ꯍꯥꯏꯕ꯫ "ꯑꯦ, ꯑꯗꯨ ꯅꯣꯏ ꯅꯅꯝꯃꯗꯣ ꯍꯦꯃꯥ ꯃꯥꯂꯤꯅꯤ ꯅꯠꯇ꯭ꯔꯗꯤ ꯆꯪꯍꯜꯂꯣꯏ" ꯍꯥꯏꯔꯛꯄ ꯀꯥꯟꯗ ꯃꯥꯗꯨꯗꯤ ꯁꯥꯎꯔꯛꯇ꯭ꯔ ꯃꯥꯅ꯫ ꯅꯨꯄꯤꯁꯤꯅ, "ꯅꯪꯅ ꯑꯗꯨꯃꯥꯏꯅ ꯍꯥꯏꯕ, ꯑꯩ ꯐꯤꯂꯝ ꯅꯨꯡꯉꯥꯏꯕ ꯍꯥꯏꯖꯔ, ꯅꯪꯅ ꯑꯗꯨꯃꯥꯏꯅ, ꯐꯔꯦ, ꯑꯗꯨꯗꯤ ꯑꯩꯗꯣ ꯁꯤꯖꯔꯨꯔꯒꯦꯗ"꯫ ꯆꯥꯛ ꯆꯥꯕ ꯂꯥꯇꯦꯟ ꯇꯥꯞ ꯄꯥꯏꯔ ꯆꯠꯈꯤꯕꯖꯥꯠꯅꯤꯗ꯫ "ꯅꯨꯄꯤ ꯅꯪꯅ ꯁꯤꯅꯤ ꯆꯠꯂꯗꯤ ꯃꯩ ꯄꯨꯔꯤꯗ ꯀꯩꯗꯧꯕꯩ?" ꯅꯨꯄꯤꯗꯨꯅ, "ꯀꯤꯕꯩ"꯫ ꯋꯥꯔꯤꯁꯨ ꯁ꯭ꯋꯥꯏ ꯂꯣꯏꯁꯤꯜꯂꯒꯦ, ꯏꯇꯥꯎ꯫ Yeah.